ꯌꯣꯡꯅꯨꯕꯤꯒ ꯇꯣꯅꯥꯟꯕꯒ ꯃꯈꯣꯏꯅ ꯍꯦꯛ ꯂꯩꯕ ꯑꯁꯣꯡꯕ ꯖꯒꯥ ꯑꯗꯨꯗ ꯂꯥꯛꯇꯨꯅ ꯐꯝꯃꯤꯟꯅꯔꯝꯃꯤ꯫ ꯌꯣꯡꯅꯨꯕꯤꯅ ꯐꯨꯛ ꯍꯧꯒꯠꯇꯨꯅ ꯆꯦꯟꯈꯤ꯫ ꯇꯣꯅꯥꯟꯕꯁꯨ ꯐꯨꯛ ꯍꯧꯒꯠꯇꯨꯅ ꯌꯣꯡꯗꯨ ꯀꯗꯥꯏꯗ ꯆꯠꯈꯤꯕꯅꯣ ꯌꯦꯡꯂꯝꯃꯤ꯫ ꯌꯣꯡꯗꯨꯗꯤ ꯃꯥꯅ ꯊꯝꯂꯤꯕ ꯐꯤꯔꯣꯟ ꯃꯌꯣꯝ ꯑꯗꯨ ꯂꯧꯊꯔꯒ ꯆꯦꯜꯂꯛꯏ꯫ ꯇꯣꯅꯥꯟꯕꯅ ꯈꯪꯉꯤ ꯃꯍꯥꯛꯀꯤ ꯐꯤꯗꯨ ꯁꯦꯠꯄ ꯐꯪꯂꯒꯅꯤ ꯍꯥꯏꯅ ꯍꯔꯥꯎꯔꯤꯕꯅꯤ꯫ ꯐꯤꯗꯨ ꯄꯨꯔꯛꯂꯒ ꯇꯣꯅꯥꯟꯕꯗ ꯄꯤꯔꯝꯃꯤ꯫ ꯐꯤ ꯑꯗꯨ ꯀꯔꯤꯒꯤ ꯄꯨꯔꯛꯂꯤꯕꯅꯣ ꯍꯪꯂꯝꯃꯤ ꯇꯣꯅꯥꯟꯕꯅ꯫ ꯌꯣꯡꯅ ꯐꯤꯗꯨ ꯇꯥꯁꯤꯜꯂꯒ ꯊꯝꯃꯨ ꯍꯥꯏꯕꯒꯤ ꯃꯑꯣꯡꯗ ꯇꯣꯅꯥꯟꯕꯒꯤ ꯃꯇꯝꯕꯥꯛꯇ ꯅꯝꯁꯤꯜꯂꯤ꯫ ꯇꯣꯅꯥꯟꯕ ꯚꯥꯞ ꯇꯥꯏ ꯃꯨꯅꯤꯅ ꯃꯥꯕꯨ ꯃꯤꯑꯣꯏꯕꯒꯤ ꯁꯛꯇꯝꯗ ꯑꯣꯜꯍꯟꯒꯅꯤ ꯍꯥꯏꯕ ꯑꯗꯨꯗ ꯃꯥꯒꯤ ꯐꯤꯔꯣꯟ ꯑꯗꯨ ꯁꯦꯠꯆꯤꯟꯅꯕ ꯊꯧꯔꯥꯡ ꯇꯧꯔꯤꯕꯅꯤ ꯍꯥꯏꯕ꯫ ꯍꯩꯔꯥ ꯈꯔ ꯆꯥꯃꯤꯟꯅꯔꯦ꯫ ꯅꯨꯃꯤꯠ ꯇꯥꯁꯤꯜꯂꯛꯂꯝꯃꯤ꯫ ꯌꯣꯡꯅꯨꯕꯤ ꯃꯥꯒꯤ ꯍꯤꯞꯐꯝꯗ ꯍꯤꯞꯊꯈ꯭ꯔꯦ꯫ ꯇꯣꯅꯥꯟꯕꯁꯨ ꯍꯤꯞꯊꯈꯤꯔꯝꯃꯤ꯫ ꯌꯣꯡ ꯃꯌꯥꯝ ꯇꯨꯔꯦꯟꯗꯒꯤ ꯀꯥꯔꯛꯂꯒ ꯎꯃꯪꯗ ꯒ꯭ꯔꯪ ꯒ꯭ꯔꯪ ꯆꯦꯟꯁꯤꯟꯅꯔꯛꯂꯝꯃꯤ꯫ ꯅꯣꯡ ꯍꯦꯛ ꯉꯥꯟꯕꯒ ꯇꯣꯅꯥꯟꯕ ꯆꯠꯅꯕꯒꯤꯗꯃꯛ ꯁꯦꯝ ꯁꯥꯔꯝꯃꯤ꯫ ꯑꯩ ꯆꯠꯅꯕ ꯑꯃꯨꯛ ꯇꯧꯔꯒꯦ꯫ ꯅꯪ ꯆꯦꯛꯁꯤꯟꯅ ꯂꯩꯔꯝꯃꯨꯀꯣ꯫ ꯅꯍꯥ ꯏꯀꯨꯏ ꯀꯨꯏꯗꯅ ꯃꯤꯑꯣꯏꯕꯒꯤ ꯁꯛꯇꯝꯗ ꯁꯣꯏꯗꯅ ꯂꯥꯛꯂꯗꯕꯅꯤ꯫ ꯅꯪꯒꯤ ꯐꯤꯔꯣꯟꯗꯣ ꯎꯈ꯭ꯔꯣꯡ ꯃꯅꯨꯡꯗꯨꯗ ꯊꯝꯒꯦ ꯍꯥꯏꯕ꯭ꯔꯥ? ꯐꯖꯅ ꯊꯝꯖꯜꯂꯣꯁꯦ꯫ ꯌꯣꯡ ꯑꯗꯨꯅ ꯌꯥꯔꯣꯏ ꯃꯥꯡꯗꯅꯕ ꯊꯝꯖꯜꯂꯨ ꯍꯥꯏꯕꯒꯤ ꯃꯇꯥꯒꯨꯝ ꯄꯤꯕ ꯑꯣꯏꯔ ꯃꯥꯜꯂꯤ꯫ ꯐꯤ ꯃꯌꯣꯝ ꯑꯗꯨ ꯁꯒꯣꯜ ꯈꯨꯖꯤꯒ ꯄꯥꯟꯅꯅ ꯆꯦꯠꯅ ꯄꯨꯟꯁꯤꯜꯂꯝꯃꯤ꯫ ꯇꯣꯅꯥꯟꯕ ꯁꯒꯣꯜ ꯇꯣꯡꯗꯨꯅ ꯀꯣꯅꯨꯡ ꯃꯥꯏꯀꯩ ꯄꯥꯡꯈꯤꯔꯝꯃꯤ꯫ ꯌꯣꯡꯅꯨꯕꯤ ꯎꯊꯛꯇ ꯀꯥꯈꯠꯇꯨꯅ ꯇꯣꯅꯥꯟꯕ ꯆꯠꯈꯤꯕ ꯑꯗꯨ ꯌꯦꯡꯗꯨꯅ ꯂꯩꯍꯧꯏ꯫ ꯁꯣꯝꯗꯅ ꯇꯣꯅꯥꯟꯕ ꯀꯣꯅꯨꯡ ꯀꯥꯔꯛꯇ꯭ꯔꯕꯅꯤꯅ ꯁꯚꯥ ꯃꯌꯥꯝ ꯑꯗꯨ ꯈꯟꯅꯔꯝꯃꯤ꯫ ꯁꯦꯅꯥꯄꯇꯤ ꯀꯗꯥꯏꯗ ꯆꯠꯈ꯭ꯔꯕꯅꯣ? ꯐꯝꯐꯝꯁꯤ ꯏꯍꯥꯡ ꯍꯥꯡꯏ꯫ ꯁꯦꯅꯥꯄꯇꯤꯒꯤ ꯐꯝ ꯄꯥꯏꯕꯗ ꯉꯥꯏꯔꯤ ꯀꯣꯅꯨꯡ ꯀꯥꯔꯛꯇ꯭ꯔꯤꯕꯁꯤꯕꯨ ꯀꯔꯝꯕ ꯁꯦꯅꯥꯄꯇꯤꯅꯣ? ꯑꯩꯈꯣꯏꯅ ꯑꯣꯏꯕ ꯐꯪꯗꯕꯒꯤ ꯇꯧꯕꯅꯤ꯫ ꯀꯌꯥ ꯍꯔꯥꯎ ꯍꯩꯅꯤꯡꯕ ꯏꯃꯥꯟ ꯃꯥꯟꯗꯦ ꯉꯥꯡꯅꯔꯝꯃꯤ꯫ ꯈꯔ ꯑꯃꯅ ꯍꯥꯏ ꯃꯁꯤ ꯁꯦꯅꯥꯄꯇꯤ ꯑꯁꯤ ꯀꯩꯁꯨꯝ ꯁꯪꯗ ꯕꯟꯗꯤ ꯑꯣꯏꯔꯝꯕꯗꯅꯤ ꯍꯥꯏꯅꯩ꯫ ꯑꯃꯅ ꯑꯃꯨꯛ ꯍꯥꯏ ꯌꯣꯡ ꯃꯌꯥꯝꯒ ꯎꯃꯪꯗ ꯃꯄꯨꯟꯁꯤ ꯂꯦꯜꯂꯤ ꯍꯥꯏꯕ꯭ꯔꯥ, ꯌꯣꯡ ꯍꯥꯠꯂꯒ ꯆꯥꯏ ꯍꯥꯏꯕ꯭ꯔꯥ ꯍꯥꯏꯅꯕ ꯃꯤꯁꯛꯇꯨꯅꯤ꯫ ꯄꯥꯈꯠꯂꯗꯨꯅ ꯈꯔꯅ ꯀꯟꯅ ꯉꯥꯡꯅꯅꯨ꯫ ꯏꯅꯤꯡꯊꯧꯒꯤ ꯅꯥꯀꯣꯡ ꯌꯧꯈ꯭ꯔꯕꯗꯤ ꯑꯋꯥꯕ ꯇꯥꯒꯅꯤ꯫ ꯏꯅꯤꯡꯊꯧꯒꯤ ꯑꯄꯥꯝꯕꯅꯤ꯫ ꯃꯇꯤꯛ ꯃꯒꯨꯟ ꯂꯩꯀꯣ, ꯋꯥꯡ ꯆꯥꯎꯏ꯫ ꯅꯤꯡꯊꯧ ꯀꯣꯟꯒꯤ ꯐꯝꯅꯥꯏꯕꯒꯤ ꯐꯤꯖꯣꯜ ꯁꯦꯠꯄꯁꯨ ꯄꯛꯆꯩ꯫ ꯑꯆꯤꯟꯕ ꯊꯕꯛ ꯂꯩꯔꯝꯒꯅꯤ, ꯅꯤꯡꯊꯧꯅ ꯑꯌꯥꯕ ꯄꯤꯔꯝꯒꯅꯤ꯫ ꯁꯦꯅꯥꯄꯇꯤ ꯂꯥꯛꯇꯕꯒꯤ ꯑꯗꯨ ꯑꯗꯥ ꯉꯥꯡꯅꯒꯨꯝꯁꯤ ꯈꯟꯅꯔꯝꯃꯤ꯫ ꯃꯊꯪꯒꯤ ꯅꯨꯃꯤꯠꯇꯗꯤ ꯁꯦꯅꯥꯄꯇꯤ ꯀꯣꯅꯨꯡ ꯂꯦꯡꯂꯛꯏ꯫ ꯁꯦꯅꯥꯄꯇꯤ ꯃꯥꯒꯤ ꯐꯝꯐꯝ ꯂꯥꯡꯗ ꯂꯦꯡꯁꯤꯟꯕ ꯎꯕꯗ ꯁꯚꯥ ꯃꯌꯥꯝ ꯏꯉꯛ ꯉꯛꯏ꯫ ꯅꯤꯡꯊꯧꯅ ꯄꯨꯛꯅꯤꯡ ꯃꯀꯥ ꯂꯥꯝꯅ ꯁꯦꯅꯥꯄꯇꯤꯒꯤ ꯃꯥꯏꯊꯣꯡꯗ ꯈꯣꯏꯗꯥꯅ ꯌꯦꯡꯖꯔꯤ꯫ ꯇꯧꯒꯗꯕ ꯁꯅꯥ ꯀꯣꯅꯨꯡꯒꯤ ꯊꯕꯛ ꯃꯔꯝ ꯄꯨꯝꯕ ꯑꯃꯠꯇ ꯀꯥꯏꯗꯅ ꯁꯤꯟꯅꯅꯕ ꯍꯣꯠꯅꯩ꯫ ꯕꯟꯗꯤ ꯎꯁꯞ ꯄꯥꯡꯊꯣꯛꯀꯗꯕ ꯅꯨꯃꯤꯠꯁꯨ ꯀꯨꯏꯔꯛꯂꯝꯗ꯭ꯔꯦ꯫ ꯍꯟꯗꯛꯇꯤ ꯕꯟꯗꯤ ꯎꯁꯞ ꯑꯗꯨ ꯃꯍꯧꯁꯥꯒ ꯃꯥꯟꯅꯗꯕ ꯃꯑꯣꯡꯗ ꯄꯥꯡꯊꯣꯛꯀꯗꯧꯔꯤ꯫ ꯅꯨꯄꯥꯅ ꯅꯨꯄꯥꯒꯤ, ꯅꯨꯄꯤꯅ ꯅꯨꯄꯤꯒꯤ, ꯅꯍꯥ ꯑꯣꯏꯕꯅ ꯅꯍꯥꯒꯤ ꯇꯣꯉꯥꯟ ꯇꯣꯉꯥꯟꯅ ꯈꯥꯏꯗꯣꯛꯂꯗꯨꯅ ꯌꯥꯝꯅ ꯅꯤꯌꯝ ꯅꯥꯏꯕ ꯃꯑꯣꯡꯗ ꯇꯧꯒꯦ ꯈꯜꯂꯤ ꯇꯣꯅꯥꯟꯕꯅ꯫ ꯑꯦꯟꯁꯥꯡꯒꯤ ꯃꯊꯦꯜ ꯃꯁꯤꯡ ꯀꯛꯊꯔꯗꯨꯅ ꯃꯆꯪ ꯑꯣꯏꯕ ꯃꯊꯦꯜ 3 ꯈꯛꯇꯃꯛ ꯕꯟꯗꯤꯁꯤꯡꯒꯤ ꯄꯨꯛꯅꯤꯡ ꯄꯦꯜꯍꯟꯒꯗꯧꯔꯤꯕꯅꯤ꯫ ꯕꯟꯗꯤꯒꯤ ꯅꯣꯡꯃꯒꯤ ꯑꯦꯟꯁꯥꯡ ꯍꯋꯥꯏ ꯈꯛꯇ ꯄꯤꯔꯝꯕꯗꯨ ꯅꯣꯡꯃ ꯅꯣꯡꯃꯒꯤ ꯍꯣꯡꯗꯨꯅ ꯄꯤꯅꯕ ꯁꯦꯝ ꯁꯥꯔꯝꯃꯤ꯫ ꯆꯌꯣꯜ ꯑꯃꯗ ꯕꯟꯗꯤꯁꯤꯡꯒꯤ ꯃꯁꯥ ꯑꯅꯥꯕ ꯌꯥꯎꯕ꯭ꯔꯥ ꯌꯥꯎꯗꯕ꯭ꯔꯥ ꯌꯦꯡꯅꯕꯒꯤ ꯌꯥꯊꯪ ꯇꯥꯎꯊꯈ꯭ꯔꯦꯗꯣ꯫ ꯕꯟꯗꯤꯁꯤꯡ ꯋꯥꯌꯦꯡꯕꯒꯤ ꯊꯕꯛ ꯎꯁꯞ ꯑꯁꯤ ꯂꯣꯏꯕ ꯅꯣꯡꯉꯥꯟꯕꯗꯒꯤ ꯇꯧꯅꯕ ꯁꯦꯝ ꯁꯥꯍꯜꯂꯝꯃꯤ꯫ ꯑꯁꯨꯝꯅ ꯍꯥꯟꯅꯗꯒꯤ ꯏꯇꯣꯞ ꯇꯣꯞꯄ ꯂꯩꯕꯥꯛ ꯉꯥꯡꯂꯣꯟ ꯀꯌꯥ ꯇꯣꯅꯥꯟꯕꯅ ꯄꯥꯏꯈꯠꯇꯨꯅ ꯍꯧꯅꯕ ꯁꯦꯝ ꯁꯥꯕ ꯄꯨꯝꯅꯃꯛ ꯂꯣꯏꯔꯦ꯫ ꯕꯟꯗꯤ ꯃꯌꯥꯝꯒꯤ ꯂꯩꯐꯝ ꯆꯦꯛꯁꯤꯟꯅ ꯌꯦꯡꯁꯤꯟꯕ, ꯑꯋꯥꯠ ꯑꯄꯥ ꯀꯨꯞꯅ ꯌꯦꯡꯁꯤꯟꯕꯤꯒꯗꯧꯔꯤ꯫ ꯁꯦꯅꯥꯄꯇꯤꯒꯤ ꯑꯅꯧꯕ ꯊꯧꯁꯤꯜꯗ ꯅꯤꯡꯊꯧꯅ ꯍꯥꯏꯅꯤꯡꯉꯥꯏ ꯂꯩꯇꯅ ꯄꯦꯟꯖꯔꯝꯃꯤ꯫ ꯕꯟꯗꯤꯁꯤꯡꯒꯤ ꯎꯁꯞ ꯅꯨꯃꯤꯠ ꯑꯗꯨꯗ ꯕꯟꯗꯤ ꯄꯨꯝꯕ ꯄꯨꯡꯉꯛ ꯉꯛꯅꯤ꯫ ꯅꯨꯄꯥꯒꯤ ꯀꯥꯡꯂꯨꯞ, ꯅꯨꯄꯤꯒꯤ ꯀꯥꯡꯂꯨꯞ, ꯆꯪꯐꯝ ꯊꯣꯛꯐꯝ ꯇꯣꯉꯥꯟ ꯇꯣꯉꯥꯟꯅ ꯑꯦꯟꯁꯥꯡ ꯃꯊꯦꯜ 3-4 ꯑꯗꯨ ꯃꯔꯥꯡ ꯀꯥꯏꯅ ꯃꯍꯥꯎ ꯂꯩꯅ ꯆꯥꯕ ꯊꯛꯄꯗ ꯅꯦ ꯇꯥꯅ ꯄꯤꯖꯔꯝꯃꯤ꯫ ꯑꯦꯟꯁꯥꯡ ꯑꯃꯒ ꯑꯃꯠꯇ ꯇꯣꯠꯁꯤꯟꯅꯗꯦ꯫ ꯕꯟꯗꯤꯒ ꯑꯄꯦꯟꯕ ꯍꯥꯏꯕꯗꯨ ꯑꯣꯏꯈ꯭ꯔꯦ꯫ ꯑꯅꯧꯕ ꯁꯦꯅꯥꯄꯇꯤꯒꯤ ꯍꯩꯁꯤꯡꯕ ꯑꯗꯨ ꯕꯟꯗꯤꯁꯤꯡꯗ ꯅꯠꯇꯅ ꯃꯍꯥꯔꯥꯅꯤ ꯅꯤꯡꯊꯧ ꯐꯝꯅꯥꯏꯕ ꯄꯨꯝꯅꯃꯛ ꯄꯦꯟꯅꯔꯝꯃꯤ꯫ ꯍꯥꯟꯅꯒꯤ ꯁꯦꯅꯥꯄꯇꯤ ꯑꯗꯨꯗꯅꯤ ꯃꯈꯣꯏ ꯊꯤꯠꯅ ꯁꯥꯎꯖꯔꯤꯕ꯫ ꯎꯁꯞ ꯅꯣꯡꯉꯥꯟꯕꯒ ꯀꯩꯁꯨꯝ ꯁꯪꯗꯒꯤ ꯕꯟꯗꯤ ꯅꯣꯡꯃꯒꯤ ꯑꯣꯏꯅ 10 ꯋꯥꯌꯦꯜ ꯆꯠꯊꯗꯨꯅ ꯌꯥꯝꯈ꯭ꯔꯕ ꯀꯥꯁꯤꯡ ꯑꯗꯨꯒꯤ ꯕꯟꯗꯤꯁꯤꯡ ꯋꯥꯌꯦꯜꯂꯝꯃꯤ꯫ ꯃꯔꯥꯂꯩꯕꯁꯤꯡꯒꯤ ꯃꯔꯛꯇ ꯀꯩꯁꯨꯝ ꯁꯪꯗ ꯊꯝꯗ꯭ꯔꯕꯁꯨ ꯌꯥꯕꯁꯤꯡ ꯃꯊꯪ ꯊꯥꯗꯣꯛꯇꯨꯅ ꯀꯥꯁꯤꯡ ꯑꯗꯨ ꯏꯍꯥꯡ ꯍꯥꯡꯍꯜꯂꯝꯃꯤ꯫
अदुगा बंदी सिंग सानब सिन लांगबदा सरुक उहुम थोकपगी सरुक अनि हंथाग्रेदो खोरसा पुंबा हिरम खुदिंगदा तंखाय हंथना चंगलरे निंगथौ पुंगक ngaki निंगथौ महारानी ने खने लाइन थारक सेनापतिनी इसानु बिजबनी का वखल लेते हाय बियादे अखोइना मसी खंग मंगमद्रबदी मचानु पीदे अंगांग ओइजरबसो हाइथोय सिंथोय हाइबसे हंदकि मतांगदा खंगले हाइनजरमी सेनापति सिबु अखोइगी ओइबा फंगजरबदी उन्थोकना नुंगाइख्रनिदा अखोइगिनी करिनो लेबाग असि सेनापति ने अखोइगी सेनापति अइना हाइबदी इयानुपा ओइजरबदी असिनी मधुदी नसानुपीनी हेना खंगलमगनी नसानुपी असे अपंगबी नत्तेनी ममा नंगबो थिंगाउ लेंगाउ तौजबगी वातनीने लौसिंग सिंगबे मबुदी लेबसु अखोइदगी माना धमादमा हेलिबनीने हौजिक लेबाग असिगी नोंगमगी खर्सा कया यामना हंथरे हौकिबा सही सा कयादा सेन कया अमा मांगख्रबनीदो योंगनुबगी नुपा असिना महाक हेक सेनापति ओइबदगी सिल थुंगी फिबम मसे हानदगी सरुक अनीदी हेन कल्लबनीने योंगनुबगी नुपा हाइजरुनु नसानुपीगी ममांगदा उमंगी पाखंग हाइगेरा उमंगी बंदी हाइगेरा अमा हाइबियो असुमना निंगथौ महारानी नोकमिनदुना नुंगाइना पुंसी लेंजरेदो हानगी सेनापति दे मिकुप अमा फाव पुनिंग लेतादना तुम्ब साबा यादना लेरकपदगी मसासु याम सोक्चले जबनिकाब अमुक्तंग इज्जत सोकपा याबा इकायबा नंग पीदबदी सेनापति की पुनिंग होंगनरो फत्रब वाखनगी लंबीदगी नथैदुना चटके ngamloidori senapati magi nupina phana kanna thinglabsu angawbugum soidrang padang ngangduna leirami mahaki punsibu mathak makha olanbagi rajkumari bu salak sangani sonduna ta leirami leibaki thoram thawai amatta ka hendana umang chu thamagi manungda numit tarani satpa toklamde kaya koina umangna satkigidagi haibusu hanglude kananasu राजकुमारी जबनिका सेनापति की मनाक्ता निंगतम हानगुम संगबा वारी वताई साबा हंगोइरे अदुबु पुंगनिंगददि मखन मखन की वखलना नाचोम चिनबगुम चिनख्रेदो मतम ममदा बंदी ओइदुनु कसुम संगद लैरिङैदा ngahak leitana ihang pahongnakibado ngasidi jabaniका इकाई नुसी यानरगले सेनापति द करिंगब तोंगानबा राजकुमारी की आशा थंबना ओइरमबसु ताई मतोमद इकाई की पोकजरिबा तसेंगनमक्सु जबनिका सेनापति की वखंदा ngauribani ahanbada bandi amagidamakta mathangda lamlana pakhang amagi hojikna mahak magi oijaba haibadu phangjarabadi masitani ningjariba rajkumari gi apambadu ningthau amasung maharani gisu apambani adubu senapati di magi thamoi jabanika gi wakhan tawrudi महाक के हाइबबु लेबा के लेंगाक ससनगे मुसुम योंगलेमगी वखल रसितनी अमुक्तंग योंग अदु मियबगी सक्तम द हंजलबदी हाइब वखलतना तोनानबगी अमत्त ngairaba अचेतब वखलनी मुनि के अपांबा सोइदना पांगनी हरमलबनीना तोनानबा अथुब मतमदा आश्रम मदुबु साब लोइसिनबा कन होनजरमी आश्रम मदु साब हेक लोइबगा योंगलेमा मागी हानिगी सक्तमदा हंजिलनी महाकसु उमंग असि मतम चुप्पगी ओइना थादोकप फंगलनी खंजरिबनी महाकसु हानगुम महाकी मयमदा इमुंग मनुंगा नुंगाइना लेरनी अदुगा तोनान महाकसु कोनुंगदा नेताना सेनापति की थौ पुदुना इनिंग थौगी अपांबा अनिंग थुंगनबा ngamlagani खंजरमिदो अमदी राजकुमारी की मफम तौमन उत्पगलोइनना राजकुमारी की अपेन पेंदा तौगदब थबकसिंग चनिंग ताना पांगबा ngamlagani हराउजरमी सेनापतिना उमंगदा आश्रम अमा सानबगी मचाक मनाइसिंगदा सगोन गारी कया अमा लोइनरदुना ngahak leitana ayuk numidang khaktana tahonbadu jabanikan ubudagi mahaki puningda mawon khanjarami सेनापति ओइबदा ngairi यामना थुना उमंगदा करी करीबु सेम सारी बजानो योंगा मागा लेनबा
ꯌꯨꯝ ꯑꯃ ꯁꯥꯕ ꯑꯣꯏꯔꯤꯗ꯭ꯔꯥ? ꯅꯠꯇ꯭ꯔꯒ ꯌꯣꯡꯁꯤꯡꯒꯤꯗꯃꯛꯇ ꯅꯣꯡ ꯅꯨꯡꯁꯥ ꯑꯃꯗꯤ ꯅꯨꯡꯁꯤꯠꯇꯒꯤ ꯉꯥꯛꯊꯣꯛꯅꯕ ꯌꯨꯝ ꯑꯣꯏꯅ ꯁꯥꯒꯗꯧꯔꯤꯕ ꯖꯥꯠꯂꯥ? ꯊꯥ ꯑꯃꯗ ꯅꯨꯃꯤꯠ 10ꯅꯤꯗꯤ ꯃꯥ ꯎꯃꯪꯗ ꯍꯦꯛ ꯆꯠꯂꯤ. ꯃꯥꯒꯤ ꯍꯤꯐꯝ ꯆꯥꯐꯝ ꯅꯨꯡꯉꯥꯏꯅꯕ ꯁꯤꯟꯕꯁꯨ ꯑꯣꯏꯔꯝꯕꯁꯨ ꯌꯥꯏꯗ. ꯑꯗꯨꯒ ꯎꯃꯪꯗꯨꯗ ꯀꯌꯥꯃꯨꯛ ꯌꯥꯝꯅ ꯂꯨꯕ ꯌꯨꯝ ꯑꯣꯏꯕꯖꯥꯠꯅꯣ? ꯃꯥꯅ ꯂꯨꯅ ꯇꯧꯖꯕ ꯌꯣꯡ ꯑꯗꯨꯒꯤ ꯑꯣꯏꯔꯝꯕꯁꯨ ꯌꯥꯏ. ꯑꯁꯨꯝꯅ ꯅꯤꯡꯊꯧ ꯑꯃꯗꯤ ꯃꯍꯥꯔꯥꯅꯤꯁꯨ ꯁꯦꯅꯥꯄꯇꯤꯒꯤ ꯑꯄꯥꯝꯕꯗꯣ ꯈꯪꯗꯦ, ꯈꯪꯒꯦꯁꯨ ꯈꯟꯕ ꯇꯧꯗꯦ. ꯃꯍꯥꯛꯅ ꯇꯧꯔꯤꯕꯁꯤꯡ ꯑꯗꯣ ꯑꯐꯕ ꯉꯥꯛꯇ ꯑꯣꯏꯒꯅꯤ ꯃꯗꯨꯇꯃꯛ ꯈꯜꯂꯤ. ꯑꯗꯨꯕꯨ ꯖꯕꯅꯤꯀꯥꯗꯤ ꯑꯃ ꯅꯠꯇ꯭ꯔꯒ ꯑꯃ ꯑꯣꯏꯔꯕꯁꯨ ꯍꯟꯗꯛꯀꯤ ꯎꯃꯪꯗ ꯁꯦꯝ ꯁꯥꯔꯤꯕꯁꯤ ꯀꯔꯤꯒꯤꯅꯣ ꯍꯥꯏꯅ ꯍꯪꯒꯦ ꯈꯟꯖꯔꯛꯄ ꯀꯨꯏꯔꯛꯂꯝꯃꯤ. ꯅꯣꯡꯃ ꯑꯉꯟꯕ ꯑꯌꯨꯛꯀꯤ ꯃꯥꯏ ꯃꯤꯠ ꯆꯤꯟ ꯁꯦꯡꯗꯣꯛꯅꯕꯒꯤ ꯃꯇꯝ ꯍꯦꯛ ꯂꯣꯏꯕꯒ ꯔꯥꯖꯀꯨꯃꯥꯔꯤ ꯁꯦꯅꯥꯄꯇꯤꯗꯨꯒꯤ ꯀꯥꯗ ꯃꯈꯣꯡꯅ ꯊꯣꯡꯅ ꯂꯥꯛꯇꯨꯅ ꯁꯦꯅꯥꯄꯇꯤꯒ ꯎꯅꯔꯦ. ꯇꯟꯖꯥ ꯑꯗꯨꯗ ꯁꯦꯅꯥꯄꯇꯤꯗꯤ ꯎꯃꯪꯗ ꯆꯠꯀꯗꯕꯒꯤ ꯁꯦꯝ ꯁꯥꯗꯨꯅ ꯂꯩꯔꯝꯃꯤ. ꯁꯦꯅꯥꯄꯇꯤꯕꯨ ꯉꯟꯇꯥꯅ ꯎꯃꯪꯗ ꯆꯠꯄꯤꯒꯗꯕ꯭ꯔꯥ? ꯁꯅꯥꯏꯕꯦꯝꯃ, ꯀꯔꯤ ꯇꯧꯒꯗꯕ ꯂꯩꯔꯦ? ꯌꯥꯅꯤ, ꯍꯦꯛꯇ ꯇꯥꯛꯄꯤꯌꯨ. ꯌꯥꯝꯅ ꯊꯨꯕ ꯃꯥꯜꯂꯤ. ꯑꯩꯗꯤ ꯉꯁꯤꯗꯤ ꯎꯃꯪꯗ ꯆꯠꯀꯅꯤ ꯈꯪꯂꯨꯗ꯭ꯔꯦ. ꯍꯣꯏ, ngasi umangda ꯆꯠꯀꯗꯕꯅꯤ. ꯑꯩ ꯑꯊꯨꯕꯒꯤꯗꯤ ꯅꯠꯇꯦ. ꯍꯥꯏꯕꯤꯒꯗꯕꯗꯣ ꯍꯦꯛꯇ ꯍꯥꯏꯕꯤꯌꯨ. ꯎꯃꯪꯗ ꯆꯠꯄꯅꯤꯅ ꯉꯟꯅ ꯆꯠꯄ ꯐꯩ. ꯑꯩꯒꯤ ꯈꯪꯅꯤꯡꯕ ꯀꯣꯟꯅ ꯈꯪꯂꯒꯦ. ꯃꯖꯥꯏꯕꯦꯝꯃ, ꯈꯪꯅꯤꯡꯕ ꯇꯧꯅꯤꯡꯕ ꯊꯕꯛꯁꯤꯡ ꯑꯗꯣ ꯃꯔꯨ ꯑꯣꯏꯔꯕꯗꯤ ꯍꯌꯦꯡ ꯍꯣꯔꯦꯟ ꯉꯥꯏꯔꯔꯣꯏꯁꯤ. ꯑꯩꯒꯤꯗꯤ ꯉꯁꯤ ꯆꯠꯇ꯭ꯔꯕꯁꯨ ꯌꯥꯏ. ꯉꯁꯤꯃꯛ ꯆꯠꯇꯕ ꯌꯥꯗꯦ ꯍꯥꯏꯕ ꯂꯩꯇꯦ. ꯌꯥꯝꯅ ꯃꯔꯨ ꯑꯣꯏꯕꯁꯨ ꯅꯠꯇꯦ, ꯑꯊꯨꯕꯁꯨ ꯅꯠꯇꯦ. ꯆꯨꯝꯅ ꯈꯪꯅꯤꯡꯗꯨꯅ ꯇꯧꯕꯅꯤ. ꯃꯖꯥꯏꯕꯦꯝꯃ, ꯏꯆꯝ ꯆꯝꯅ ꯈꯪꯅꯤꯡꯕꯕꯨ ꯑꯣꯏꯔꯕꯁꯨ ꯑꯊꯨꯕ ꯅꯠꯇ꯭ꯔꯕꯁꯨ ꯉꯁꯤꯃꯛ ꯍꯧꯖꯤꯛꯃꯛ ꯈꯪꯕꯤꯈꯣ. ꯑꯩꯒꯤ ꯈꯣꯡꯆꯠꯀꯤ ꯄꯨꯡꯖꯥ ꯑꯀꯛꯅꯕ ꯂꯩꯇꯦ, ꯈꯪꯕꯤꯌꯨ. ꯑꯩ ꯇꯍꯥ ꯆꯠꯀꯦ ꯍꯥꯏꯅ ꯁꯦꯝ ꯁꯥꯖꯈꯤꯗꯦ. ꯁꯦꯅꯥꯄꯇꯤꯅ ꯍꯟꯗꯛ ꯎꯃꯪꯗ ꯁꯦꯝ ꯁꯥꯔꯤꯕꯁꯤ ꯌꯣꯡꯒꯤ ꯑꯣꯏꯔꯕ꯭ꯔꯥ? ꯅꯠꯇ꯭ꯔꯒ ꯀꯅꯥꯒꯤ ꯑꯣꯏꯔꯕꯅꯣ? ꯃꯨꯅꯤ ꯑꯃꯒꯤ ꯑꯥꯁ꯭ꯔꯝꯅꯤ. ꯌꯥꯝꯅ ꯄꯤꯛꯄ ꯎꯃꯪꯒꯤ ꯆꯤꯡꯈꯩ ꯄꯥꯡꯕꯗ ꯁꯥꯒꯗꯕꯅꯤ. ꯁꯦꯅꯥꯄꯇꯤꯅ ꯇꯧꯕ ꯊꯕꯛꯁꯤꯡꯁꯦ ꯗꯔꯀꯥꯔ ꯂꯩꯇꯅ ꯄꯪꯇꯧꯗ ꯇꯧꯁꯤꯟꯕ ꯑꯃꯠꯇ ꯂꯩꯇꯦ. ꯃꯁꯤꯁꯨ ꯂꯩꯕꯥꯛ ꯑꯃꯒꯤ ꯅꯤꯡꯊꯧꯅ ꯇꯧꯐꯝ ꯊꯣꯛꯄꯅꯤ ꯍꯥꯏꯗꯨꯅ ꯇꯧꯕ ꯑꯣꯏꯔꯝꯒꯅꯤ. ꯃꯁꯤ ꯅꯤꯡꯊꯧꯒꯤ ꯊꯕꯛ ꯊꯧꯔꯝꯒ ꯃꯔꯤ ꯂꯩꯅꯕ ꯇꯧꯗꯕ ꯌꯥꯗ꯭ꯔꯕ ꯃꯆꯥ ꯑꯃꯅꯤ. ꯂꯥꯏꯅꯤꯡꯕ ꯃꯨꯅꯤ ꯑꯗꯨꯒꯤꯗꯃꯛꯇ ꯃꯅꯤꯡ ꯊꯨꯡꯍꯜꯂꯒ ꯂꯩꯕꯥꯛ ꯃꯔꯥ ꯇꯞꯄ ꯁꯕꯥꯎ ꯂꯟꯕꯥꯎ ꯇꯥꯗꯅꯕ ꯑꯣꯏꯔꯝꯒꯅꯤ. ꯃꯖꯥꯏꯕꯦꯝꯃ, ꯃꯗꯨꯒꯤꯁꯨ ꯑꯣꯏꯕ ꯌꯥꯏ. ꯑꯗꯨꯕꯨ ꯃꯗꯨꯗꯤ ꯅꯠꯇꯦ. ꯑꯩꯅ ꯈꯜꯂꯨꯕꯗꯤ ꯁꯦꯅꯥꯄꯇꯤꯅ ꯇꯣꯏꯅ ꯎꯃꯪꯗ ꯆꯠꯇꯕ ꯌꯥꯗꯕꯅꯤꯅ ꯂꯩꯐꯝ ꯆꯥꯐꯝꯒꯤ ꯁꯦꯝ ꯁꯥꯕ ꯑꯣꯏꯔꯝꯕ ꯌꯥꯏ ꯈꯜꯂꯨꯕꯅꯤ. ꯃꯖꯥꯏꯕꯦꯝꯃ, ꯑꯁ꯭ꯔꯝ ꯑꯁꯤ ꯁꯥꯕ ꯂꯣꯏꯕꯗꯒꯤꯗꯤ ꯑꯩ ꯍꯥꯟꯅꯒꯨꯝꯅ ꯎꯃꯪꯗ ꯆꯠꯂꯔꯣꯏ. ꯃꯨꯅꯤꯒꯤ ꯑꯥꯁ꯭ꯔꯝ ꯑꯗꯨꯗ ꯅꯍꯥꯛꯀꯤ ꯅꯨꯡꯁꯤꯖꯕꯤ ꯌꯣꯡꯗꯨꯁꯨ ꯂꯩꯍꯟꯒꯦ ꯍꯥꯏꯕ ꯑꯃ ꯂꯩꯔꯝꯒꯅꯤ. ꯑꯥꯁ꯭ꯔꯝ ꯑꯗꯨ ꯌꯣꯡꯗꯨꯒꯤ ꯂꯩꯐꯝ ꯑꯣꯏꯔꯣꯏ. ꯁꯨꯞꯅꯒꯤ ꯃꯨꯅꯤ ꯑꯗꯨ ꯈꯛꯀꯤꯅꯤ. ꯃꯨꯅꯤ ꯑꯗꯨ ꯀꯔꯝꯕ ꯃꯨꯅꯤꯅꯣ? ꯃꯨꯅꯤ ꯑꯗꯨꯒ ꯌꯣꯡ ꯑꯗꯨꯒ ꯀꯅꯥꯅ ꯍꯦꯟꯅ ꯂꯨꯝꯅ ꯂꯧꯏ? ꯌꯣꯡꯁꯨ ꯃꯨꯅꯤꯁꯨ ꯑꯅꯤꯃꯛ ꯆꯞ ꯃꯥꯟꯅꯩ. ꯀꯅꯥꯗꯒꯤ ꯍꯦꯟꯅ ꯂꯨꯝꯕ ꯍꯥꯏꯕ ꯑꯃꯃꯨꯛ ꯂꯩꯇꯦ. ꯍꯧꯖꯤꯛꯇ ꯁꯦꯅꯥꯄꯇꯤꯅ ꯍꯥꯏꯈꯤ ꯑꯥꯁ꯭ꯔꯝ ꯑꯗꯨ ꯍꯦꯛ ꯁꯥꯕ ꯂꯣꯏꯕꯒ ꯎꯃꯪꯗ ꯆꯠꯂꯝꯕꯗꯨ ꯆꯠꯂꯔꯣꯏ. ꯑꯗꯨ ꯑꯣꯏꯔꯕꯗꯤ ꯑꯥꯁ꯭ꯔꯝ ꯑꯗꯨꯗ ꯌꯣꯡꯗꯨ ꯅꯣꯡꯖꯨ ꯅꯨꯡꯁꯥ ꯑꯏꯪ ꯑꯁꯥ ꯈꯥꯡꯅꯕ ꯑꯣꯏꯕ ꯇꯥꯕꯅꯤ. ꯃꯥꯒꯤ ꯂꯩꯐꯝ ꯑꯃ ꯁꯦꯝꯕꯅꯤ ꯍꯥꯏꯕꯗ ꯀꯔꯤ ꯑꯀꯥꯏꯕ ꯂꯩꯕꯒꯦ? ꯄꯥꯕꯨꯡꯁꯨ, ꯏꯃꯥꯁꯨ, ꯑꯩꯁꯨ, ꯑꯗꯨꯒ ꯀꯣꯅꯨꯡ ꯃꯅꯨꯡꯒꯤ ꯐꯝꯅꯥꯏꯕꯁꯤꯡꯁꯨ ꯂꯩꯕꯥꯛꯁꯤꯒꯤ ꯁꯦꯅꯥꯄꯇꯤꯁꯤ ꯌꯣꯡꯕꯨ ꯌꯥꯝꯅ ꯂꯨꯅ ꯇꯧꯖꯕ ꯃꯤꯁꯛꯅꯤ ꯍꯥꯏꯕ ꯈꯪꯂꯕꯅꯤ. ꯃꯖꯥꯏꯕꯦꯝꯃꯒꯤ ꯋꯥꯁꯤ ꯈꯔ ꯋꯥꯔꯧꯔꯞ ꯇꯧꯏ. ꯑꯩꯅ ꯍꯥꯏꯕꯗꯤ ꯃꯨꯅꯤꯒꯤꯅꯤ ꯍꯥꯏꯗ꯭ꯔꯕꯁꯨ ꯌꯣꯡꯒꯤꯅꯤ ꯍꯥꯏꯕꯗ ꯀꯥꯏꯗꯦ ꯍꯥꯏꯕꯅꯤ. ꯀꯥꯏꯕ꯭ꯔꯅꯦ? ꯍꯣꯏ, ꯑꯆꯨꯝꯕꯗꯤ ꯅꯠꯇꯦ. ꯑꯆꯨꯝꯕꯗꯤ ꯀꯔꯤ? ꯁꯥꯔꯤꯕ ꯑꯥꯁ꯭ꯔꯝ ꯑꯁꯤ ꯃꯨꯅꯤꯒꯤ ꯂꯥꯏꯅꯤꯡꯐꯝꯅꯤ.
ashram asina yonglei magi maraibak lepkadoribani. Ashramga yongga kari mari leinariba. Yonglei magi maraibak lepkadabase karamna lepkadoribano. Majai bima, aina yong adugi punsigidamukta khalliba ase aina mabu yong amani haina khanma ngamde. Maramdi mahak wa ngangba thokdrabaso aina ngangba aigi ito aigi punsi mahing mahak loina gyan taba ngamba jiwa makhakni. Asumna wari ngahak sarba matung umangda chatpa khongsan ba horaklami. Tonan bana umang yaurba matung yonglei maga thengnaraduna haira khara saminaraduna leiminare. Tonan bana yonglei mana mi ongedabagi waram puram pumba tana ba horaklami. Tonan ba amadi yonglei ma umang aduda koina chattuna mahakna yong onkiba mafam adu thiba horaklami. Tonan bana ningthina mafam adu chumna haiba ngambra haibada yong adu matam kuirabanina khangdi haina mangak haire. Munina haiba pumba yonglei mada tamle. Yonglei ma pakatpana loire. Ipa ipu humlaktagi henba yadaba mafam adu soidana humlak phawbada mi onba ngamdrabadi wakhal wajarami. Yonglei mada mafam adu ningsingduna umangi mafam khuding sintuna chattuna yenglamo thuna lakani haina sinaramnaga tonanba kunungda amuk halaklami. Rajkumari Jabanika Senapati umangdagi halakpa khaurang na ngairi. Kunung hek yobaga Senapati chaithaba loire. Phi hongladuna mahaki kada pothari. Munigi wadu araiba wanati. Soiragana yonglei ma adu handak mapokidi yong oidana punsi longkiba tabani. Mahaki phi mayomadu puthokladuna amuk yengi. Mapung maray pharbi nupi amagi phijolgi chauk sangba adu tonan bana hek ubada khangba ngammi. Phi mayom adu yong aduna haraungna sinarakpani. Magi masak adu thiba thidaba phajaba phajadaba yengningmana pukningda langtaknaba phawrai tonanba. Phana kuire yong aduna phi do utrong manung aduda lolakpa loina maku maku tawre. Ningthina tingthoktuna makhuna sitsit nanthokhtuna akuba sing adubu semi. Tanja aduda Rajkumari kada changlei. Halakpada ngairibanina waramkhini. Wadida irujabadagi tikhatlabani ngasaina. Kadaidagi phizolno nupiginina lambida tarambra. Maku maku tawjarabasu phajai pame kanagino. Yong adugini mahaki phijol ase hojikte darkar laklani khanduna engona sinarakpani. Nahan makhai utrong manungduda thambani. Munina mabu mi olalani haibadu tabadagi aingonda thamjinaba sinarakpani. Ngasi khakta pirakpa oirabra. Majaibema natte mamangi chatpada mahangna pirakpani. Umangdagi hek halakpaga phigi mayom thoktuna pukning changna sisit nalam libasi Senapatigi aningba wakhal mapung pharakpagi khudamni. Majaibema chumme hauje asam madu saba loire. Yongdagi punsi anauba mapok amana mahaki mi oina hanjilakadore. Yonggi ningjabado soidana thunglani. Mahaki phironse segai tugaiba yaubra haidana yengjarambani. Segaibadi yauda male kuzabagi watani. Migi mapokta halakhisanu. Magidamakta pakkadaba mana pamjaba piba yai. Majaibema mahaki phiron sing ase yamna pamjana yong oira phawda utrong manung aduda lotuna thamjabani. Aina su mahaki ningjabado thunganingi. Karamba kanda kari numita yongdubu mi olhangani haibage. Madudi khangdre yamna luba thabak amasu pangthokadaba leiri. Karino aruba ama leiribadi. Majaibema muni duna nupi duba yong olo haina sab tarokpada laikiba mafam adu maduda yong aduna laitrabadi munina mabu mi oiro. Nang yong imorti du mangkro haina tawkiba sabtu handoknaba honabasu yarara khanganbiri.
ꯌꯣꯡꯗꯣ ꯃꯤꯒ ꯆꯞ ꯃꯥꯟꯅꯅ ꯚꯥꯞ ꯇꯥꯕꯗꯥꯏꯅꯦ ꯍꯪꯕꯗ ꯈꯪꯗ꯭ꯔꯕ꯭ꯔꯥ ꯈꯪꯗ꯭ꯔꯦ ꯀꯨꯏꯁꯨ ꯀꯨꯏꯔꯦ 이캉 ꯈꯪꯍꯧꯗꯅ ꯃꯁꯥꯗꯁꯨ ꯇꯥꯛꯄ ꯅꯠꯇꯕꯅꯤ나 ꯌꯣꯡ ꯈꯪꯑꯣꯟ ꯑꯣꯟꯈꯤꯕꯗꯨ ꯚꯥꯞ ꯇꯥꯍꯧꯕ ꯅꯠꯇ꯭ꯔꯦ ꯃꯥꯁꯨ ꯃꯁꯤꯅꯤ ꯌꯣꯡ ꯑꯗꯨꯅ ꯌꯥꯝꯅ ꯋꯥꯍꯧꯔꯤꯕꯁꯤ ꯑꯗꯨꯕꯨ ꯈꯔ ꯃꯥꯟꯕ ꯃꯐꯝ ꯑꯃꯗ ꯑꯍꯥꯟꯕ ꯂꯥꯏꯕꯛ ꯌꯦꯡꯕ ꯇꯥꯔꯦ ꯃꯗꯨꯗ ꯃꯤ ꯑꯣꯜꯂꯛꯇ꯭ꯔꯕꯗꯤ ꯃꯐꯝ ꯑꯗꯨ ꯁꯣꯏꯔꯕꯅꯤ ꯈꯪꯒꯗꯧꯔꯤꯕꯅꯤ ꯑꯍꯥꯟꯕꯒꯤ ꯃꯐꯝ ꯑꯗꯨ ꯅꯠꯇ꯭ꯔꯦ ꯍꯥꯏꯕ ꯈꯪꯂꯕꯗꯤ ꯑꯅꯤꯔꯛ ꯁꯨꯅ ꯌꯦꯡꯗꯅꯕ ꯆꯩꯅ ꯅꯤꯡꯊꯤꯅ ꯌꯨꯡꯂꯒ ꯈꯪꯅꯕ ꯇꯧꯍꯧꯕ ꯐꯩ ꯄꯥꯕꯨꯡꯒ ꯏꯃꯥꯒꯅꯁꯨ ꯑꯅꯧꯕ ꯁꯦꯅꯥꯄꯇꯤꯕꯨ ꯌꯥꯝꯅ ꯍꯩꯁꯤꯡꯉꯤ ꯂꯩꯕꯥꯛꯀꯤ ꯄ꯭ꯔꯖꯥꯒꯤ ꯅꯤꯡꯊꯧꯒꯤ ꯐꯅꯕ ꯑꯣꯏꯖꯕ ꯐꯪꯅꯕ ꯇꯧꯏ ꯍꯥꯏ ꯑꯐꯕ ꯃꯒꯨꯟ ꯀꯌꯥꯅ ꯂꯩꯇꯦꯡꯕꯇ ꯅꯠꯇꯅ ꯁꯛꯁꯨ ꯐꯤꯕꯝ ꯃꯨꯔꯇꯤ ꯑꯋꯥꯠꯄ ꯑꯃꯠꯇ ꯂꯩꯇꯦ ꯃꯆꯥꯏꯕꯦꯝꯃ ꯎꯃꯪꯗ ꯌꯣꯡꯒꯤ ꯃꯅꯥꯛꯇ ꯂꯩꯖꯔꯒ ꯎꯍꯩ ꯋꯥꯍꯩ ꯆꯥꯖꯔꯒ ꯄꯦꯟꯖꯕ ꯑꯩꯒꯤ ꯃꯄꯣꯛ ꯑꯁꯦ ꯁꯅꯥ ꯀꯣꯅꯨꯡꯗ ꯁꯦꯅꯥꯄꯇꯤ ꯑꯣꯏꯍꯟꯕꯤꯔꯦ ꯂꯩꯕꯥꯛꯀꯤ ꯋꯥꯌꯦꯟꯁꯨ ꯍꯥꯟꯅ ꯈꯪꯕ ꯅꯠꯇꯦ ꯑꯩꯗꯤ ꯌꯨꯝꯒꯤ ꯊꯕꯛ ꯐꯥꯎꯕ ꯅꯤꯡꯊꯤꯅ ꯇꯧꯖꯕ ꯅꯠꯇꯦꯗꯣ ꯏꯅꯤꯡꯊꯧꯅ ꯑꯩꯕꯨ ꯅꯨꯡꯁꯤꯕꯤꯗꯨꯅ ꯊꯥꯒꯠꯄꯤꯕꯒꯤ ꯇꯧꯋꯤꯃꯟ ꯑꯩꯅ ꯈꯪꯕ ꯎꯠꯆꯔꯤ ꯁꯦꯅꯥꯄꯇꯤꯒꯤ ꯑꯋꯥꯕꯗꯨ ꯀꯣꯛꯅꯕ ꯑꯩꯅꯁꯨ ꯃꯇꯦꯡ ꯄꯥꯡꯕ ꯄꯥꯝꯃꯤ ꯑꯩꯒꯤ ꯑꯋꯥꯕ ꯍꯥꯏꯕꯗꯤ ꯌꯣꯡꯅꯨꯕꯤꯒꯤ ꯄꯨꯟꯁꯤꯒꯤꯗꯃꯛꯇ ꯎꯃꯪꯗ ꯉꯁꯤ ꯉꯔꯥꯡꯇ ꯆꯠꯄ ꯍꯧꯕꯗ ꯉꯥꯏꯔꯤ ꯀꯔꯝꯅ ꯈꯪꯂꯨꯅꯤ ꯅꯨꯄꯤꯗꯨꯅ ꯌꯣꯡ ꯑꯣꯟꯈꯤꯕ ꯃꯐꯝ ꯑꯗꯨ ꯑꯩꯒꯤꯗꯃꯛꯇ ꯇꯧꯕꯤꯈꯤꯕ ꯀꯌꯥ ꯂꯩꯈ꯭ꯔꯦ ꯑꯩꯁꯨ ꯅꯪꯒꯤꯗꯃꯛꯇ ꯇꯧꯕ ꯌꯥꯕ ꯈꯔꯗꯤ ꯇꯧꯒꯦ ꯀꯅꯥꯅ ꯈꯪꯅꯤ ꯃꯇꯨꯡꯗ ꯑꯩꯅ ꯑꯄꯥꯝꯕ ꯇꯧꯍꯟꯅꯤꯡꯕ ꯑꯃ ꯂꯩꯔꯛꯄꯗ ꯁꯦꯅꯥꯄꯇꯤꯅ ꯃꯇꯦꯡ ꯇꯧꯕꯤꯔꯛꯄꯁꯨ ꯌꯥꯏ ꯃꯖꯥꯏꯕꯦꯝꯃ ꯑꯩꯒꯤꯗꯃꯛꯇ ꯃꯇꯦꯡ ꯇꯧꯕꯤꯒꯦ ꯍꯥꯏꯔꯕꯗꯤ ꯌꯣꯡꯁꯦ ꯃꯤꯒꯤ ꯃꯄꯣꯛ ꯑꯣꯏꯍꯟꯕꯗ ꯃꯇꯦꯡ ꯄꯥꯡꯍꯟꯅꯤꯡꯕ ꯑꯁꯤ ꯈꯛꯇꯅꯤ ꯍꯌꯦꯡꯗꯒꯤ ꯑꯩꯒꯤꯁꯨ ꯀꯔꯤ ꯇꯧꯕ ꯌꯥꯕ ꯍꯥꯏꯕꯗꯣ ꯇꯧꯕ ꯍꯧꯔꯒꯦ ꯂꯥꯏꯕꯛ ꯐꯗꯨꯅ ꯑꯍꯥꯟꯕ ꯆꯥꯡꯌꯦꯡꯗ ꯃꯥꯏ ꯄꯥꯛꯄꯁꯨ ꯀꯅꯥꯅ ꯈꯪꯕꯅꯣ ꯅꯨꯃꯤꯠ ꯈꯔꯅꯤꯒꯤ ꯃꯇꯨꯡꯗ ꯁꯦꯅꯥꯄꯇꯤ ꯎꯃꯪꯗ ꯂꯥꯛꯂꯝꯃꯤ ꯃꯨꯅꯤꯒ ꯎꯅꯗꯨꯅ ꯁꯥꯞꯇꯨ ꯂꯧꯊꯣꯛꯅꯕ ꯍꯥꯏꯔꯔꯤ ꯃꯨꯅꯤꯅ ꯍꯔꯥꯎꯅ ꯌꯥꯕꯤꯔꯦꯗꯣ ꯃꯨꯅꯤꯗꯦꯕꯅ ꯈ꯭ꯋꯥꯏꯗꯒꯤ ꯏꯍꯥꯟ ꯍꯥꯟꯅ ꯂꯥꯏ ꯅꯤꯡꯈꯤꯕ ꯃꯐꯝ ꯑꯗꯨ ꯑꯃꯨꯛꯇ ꯇꯥꯛꯄꯤꯌꯨ ꯍꯪꯒꯠꯆꯔꯝꯃꯤ ꯑꯩ ꯃꯐꯝ ꯑꯗꯨꯕꯨ ꯆꯥꯎꯔꯥꯛꯄ ꯍꯥꯏꯕ ꯅꯠꯇꯅ ꯑꯃꯠꯇ ꯉꯝꯗ꯭ꯔꯦ ꯃꯔꯝꯗꯤ ꯑꯩꯗꯤ ꯙ꯭ꯌꯥꯟ ꯇꯧꯕꯅꯤ ꯃꯤꯠ ꯈꯪꯄꯥꯡ ꯄꯥꯡꯂꯒ ꯁꯥꯞ ꯍꯦꯛ ꯇꯧꯕꯒ ꯑꯃꯨꯛ ꯍꯟꯅ ꯃꯤꯠ ꯎꯏꯁꯤꯜꯂꯦ ꯌꯣꯡ ꯑꯣꯟꯈꯤꯕ ꯑꯗꯣ 이민도 오버디 났대. 용 올로 하이드나 샵 칵다막 떠오 기분이 아이나. 용우비 마마이 후망나 뿔룩뿔룩비 소르 짜오나 홀리. 도난마나 카라짜 톡라가 무니나 팜리바 아두기 마이 아왕 오나 마파 짜나 레리. 마팜도 좀 밑좀디 강다바니나 용도 빠갓브나 로이. 라이박 이행라 샤이드나 용레이마 레헬리. 무니드나 용레이마드도 따오키바 사바도 한독라바니 미쿠빠시다 하나곰 따봉 뮤에보 오이자로 하이나 만트라 라이쇼안가 로이나나 솔락라미 용레이마 미쿠빠드다 미원망함드레 아한바다 아무락 소리다 아니라 각다막 마이 아시 하람라가 무니도 마하키 아스람마드다 아묵 짱키라미 용레이마 마비 신타라드나 갑자기 도난만의 용이 마다오다 타모이 쇼크레 세 갑라노 아이나 낭보 미 오hen 망감드라바디 아이브수 낭금나 용 올링하니 아이 세나바티 오이레 하이드나 낭보 우망나 타독드나 까이동다 탐노 용레이마 아이부 타죠 라오 하이라 카라 싸라시 보타나바 떡시 이빠이부 오흠락니 아니락 와리드나 타와이 농아이따나 용가 도난바가 누밋 니니 레민나리 누밋 니니기 마통다 도난바 고농다 목 할락리 세나파티나 마락마락다 고농다 까락다바시다 세나파티나 칼리 세나파티 오이레베 용무비기 누파시 소이드나 우망다 짤람가니 아이 고농 농을 랩톡라가 하이행막 용도 티라가 핫가니
ꯐꯝ ꯇꯥꯔꯕ ꯁꯦꯅꯥꯄꯇꯤ ꯑꯗꯨꯅ ꯈꯟꯖꯔꯝꯃꯤ ꯌꯣꯡꯗꯨꯒꯤ ꯍꯥꯛꯇꯛꯇꯒꯤ ꯑꯩ ꯐꯝ ꯇꯥꯔꯤꯕꯅꯤ ꯃꯊꯪꯗ ꯔꯥꯖꯀꯨꯃꯥꯔꯤ ꯃꯊꯪꯗ ꯁꯦꯅꯥꯄꯇꯤ ꯑꯩ ꯀꯅꯥꯕꯨꯁꯨ ꯃꯤꯅꯨꯡꯁꯤ ꯃꯤꯠꯌꯦꯡꯅ ꯌꯦꯡꯂꯔꯣꯏ ꯑꯩꯅ ꯆꯥꯛꯂꯤꯕ ꯃꯩꯆꯥꯛ ꯑꯁꯤꯒꯨꯝꯅ ꯃꯈꯣꯏꯕꯨꯁꯨ ꯐꯪꯍꯟꯒꯅꯤ ꯃꯊꯪꯒꯤ ꯅꯨꯃꯤꯠꯇ ꯐꯝ ꯇꯥꯈ꯭ꯔꯕ ꯁꯦꯅꯥꯄꯇꯤ ꯅꯨꯃꯤꯠ ꯅꯤꯅꯤ ꯀꯣꯅꯨꯡꯗꯒꯤ ꯂꯦꯞꯂꯒꯤ ꯈꯜꯂꯗꯨꯅ ꯅꯤꯡꯊꯧꯒꯤ ꯃꯐꯝꯗꯒꯤ ꯊꯕꯛ ꯑꯃ ꯆꯠꯇꯕ ꯌꯥꯗ꯭ꯔꯦ ꯍꯥꯏꯗꯨꯅ ꯑꯌꯥꯕ ꯂꯧꯔꯤ ꯅꯣꯡ ꯍꯦꯛ ꯉꯥꯟꯕꯒ ꯃꯁꯥꯒꯤ ꯁꯒꯣꯜ ꯇꯣꯡꯗꯨꯅ ꯊꯥꯡꯁꯥꯡ ꯑꯃ ꯌꯦꯞꯁꯤꯟꯗꯨꯅ ꯎꯃꯪ ꯇꯥꯅ ꯂꯥꯛꯄ ꯍꯧꯔꯝꯃꯤ ꯁꯦꯅꯥꯄꯇꯤ ꯂꯥꯛꯄ ꯎꯕꯗ ꯌꯣꯡꯂꯩꯃ ꯎꯊꯛꯇ ꯍꯣꯕꯦ ꯍꯣꯕꯦ ꯀꯥꯈꯠꯇꯨꯅ ꯎꯒꯤ ꯃꯔꯨꯝꯗ ꯂꯣꯠꯇꯨꯅ ꯂꯩꯈ꯭ꯔꯦ ꯌꯣꯡꯌꯥꯝꯒꯤ ꯃꯔꯛꯇ ꯊꯥꯡꯁꯥꯡ ꯑꯗꯨ ꯏꯔꯪ ꯂꯪꯅ ꯐꯣꯡꯅ ꯄꯥꯏꯗꯨꯅ ꯌꯣꯡꯂꯩꯃ ꯊꯤꯕ ꯍꯧꯔꯛꯏ ꯇꯥꯏꯕꯪ ꯃꯤꯒꯤ ꯃꯈꯨꯠꯇ ꯊꯥꯡꯁꯥꯡ ꯄꯥꯏꯗꯨꯅ ꯑꯉꯥꯎꯕꯒꯨꯝ ꯀꯣꯌꯦꯡ ꯌꯦꯡꯗꯨꯅ ꯆꯠꯂꯤꯕꯗꯨ ꯎꯕꯗ ꯌꯣꯡꯁꯤꯡ ꯃꯃꯤꯠ ꯃꯅꯥ ꯏꯊꯛ ꯊꯛꯀꯠꯅꯤ ꯄꯤꯇꯤꯛ ꯄꯤꯇꯤꯛ ꯆꯤꯛ ꯆꯥꯛ ꯈꯣꯡꯗꯨꯅ ꯌꯣꯡꯁꯤꯡ ꯑꯗꯨ ꯎꯔꯤ ꯋꯥꯔꯤꯗ ꯎꯊꯛꯇ ꯌꯥꯟ ꯌꯥꯟꯗꯨꯅ ꯆꯦꯟꯈꯠꯅꯈꯤꯔꯝꯃꯤ